ꯌꯥꯅꯤ꯫ ꯈꯔ ꯂꯩꯔꯒ ꯅꯣꯡꯃꯩꯁꯤ ꯗꯃꯥ ꯂꯩꯔꯦꯗꯅ, ꯑꯩꯈꯣꯏ ꯃꯁꯦꯟ ꯀꯥꯞꯅꯔ ꯍꯥꯠꯇꯣꯛꯅꯔꯛꯈꯤꯅꯤ꯫ ꯃꯗꯨ ꯌꯦꯡꯕꯤꯌꯨ꯫ ꯑꯣꯀꯦ, ꯌꯥꯝ ꯅꯨꯡꯉꯥꯏꯖꯩ꯫ ꯗ꯭ꯔꯃꯥ ꯂꯨꯄꯥ ꯀꯔꯣꯔ 1ꯒꯤ, ꯀꯔꯣꯔ 1ꯗꯤ ꯅꯨꯃꯤꯠ ꯅꯤꯅꯤ ꯗ꯭ꯔꯃꯥ ꯇꯧꯔꯣ, ꯀꯔꯣꯔ ꯃꯈꯥꯏꯅ ꯅꯨꯃꯤꯠ ꯍꯨꯝꯅꯤꯒꯤ ꯗ꯭ꯔꯃꯥ ꯇꯧꯔꯣꯅ ꯁꯤꯗ ꯄ꯭ꯔꯖꯥ ꯆꯣꯡꯍꯜꯂ ꯈꯣꯠꯂ ꯑꯉꯥꯡꯁꯤꯡ ꯀꯔꯤꯒꯤ ꯃꯌꯥꯝ CSO ꯃꯌꯥꯝ꯫ ꯍꯧꯖꯤꯛ ꯃꯇꯝꯁꯤꯗ ꯈ꯭ꯋꯥꯏꯗꯒꯤ ꯉꯛꯄꯗꯤ ꯍꯧꯖꯤꯛ ꯌꯨꯝ ꯌꯥꯝ ꯋꯥꯡ ꯋꯥꯡꯅ ꯁꯥꯔꯦꯕꯀꯣ, ꯀꯔꯤꯃꯨꯛ ꯊꯕꯛ ꯇꯧꯗꯕ꯫ ꯌꯨꯝ ꯁꯥꯔꯦ, ꯀꯥꯔ ꯐꯖꯅ ꯇꯣꯡꯉꯦ, ꯐꯤ ꯐꯖꯅ ꯁꯦꯠꯂꯒ ꯐꯖ ꯐꯖꯅ ꯀꯩꯅꯣꯗ ꯊꯣꯛꯑꯒ ꯋꯥ ꯉꯥꯡꯉꯤꯑꯕ꯫ ꯑꯗꯨ ꯅꯨꯃꯤꯠ, ꯑꯩ ꯃꯁꯤ ꯌꯥꯝ ꯀꯟꯅꯗꯤ ꯑꯩ ꯍꯥꯏꯖꯔꯔꯣꯏ꯫ Whatever it is happening, it is our own doing. It is our own doing. It is the mistake of our very fault. And it is nobody's fault. ꯑꯩꯈꯣꯏ ꯃꯅꯤꯄꯨꯔ ꯄ꯭ꯔꯖꯥꯅ ꯈꯟꯈꯤꯕ MLA ꯉꯥꯛꯇꯅꯤ꯫ ꯃꯅꯤꯄꯨꯔ ꯄ꯭ꯔꯖꯥꯁꯨ equally, they are equally blame for that. ꯁꯤ ꯍꯥꯏꯖꯔꯦ, ꯑꯩ ꯂꯣꯏꯁꯤꯟꯖꯒꯦ꯫ ꯑꯣꯀꯦ, ꯌꯥꯝ ꯅꯨꯡꯉꯥꯏꯖꯩ꯫ ꯑꯁꯥꯎꯗꯤꯟ OICꯒꯤ ꯃꯔꯝꯗ ꯈꯤꯇꯪ ꯍꯥꯏꯖꯒꯦ꯫ ꯑꯣꯀꯦ꯫ ꯃꯥꯁꯦ 13 ꯃꯦ 1969ꯗ ꯄꯣꯛꯈꯤ, ꯍꯥꯏꯗ꯭ꯔꯕꯥꯗꯇ ꯄꯣꯛꯈꯤ꯫ ꯃꯥꯁꯦ ꯄꯣꯂꯤꯇꯤꯀꯦꯜ ꯐꯦꯃꯤꯂꯤꯗꯒꯤꯅꯤ꯫ ꯑꯗꯨꯒ 1990ꯗꯒꯤ ꯃꯥꯁꯤ ꯆꯍꯤ 34ꯁꯤ ꯑꯦꯛꯇꯤꯚ ꯄꯣꯂꯤꯇꯤꯛꯁꯇ ꯍꯧꯖꯤꯛ ꯆꯪꯉꯤ꯫ ꯑꯗꯨ ꯍꯥꯏꯗ꯭ꯔꯕꯥꯗ ꯀꯟꯁꯇꯤꯇ꯭ꯌꯨꯁꯟꯗꯒꯤ ꯃꯥꯁꯤ ꯃꯉꯥꯔꯛ ꯁꯨꯅ ꯀꯥꯔꯦ꯫ ꯄꯥꯔꯂꯤꯌꯥꯃꯦꯟꯗ ꯃꯥꯒꯤ ꯄꯔꯐꯣꯔꯃꯦꯟꯁꯁꯦ ꯑꯦꯛꯁꯤꯂꯦꯟ ꯑꯣꯏꯕꯒꯤ ꯁꯪꯁꯗ ꯔꯠꯅ ꯑꯦꯋꯥꯔꯗ 2014ꯗ ꯄꯤꯈ꯭ꯔꯦ꯫ ꯑꯗꯨꯒ ꯃꯥꯁꯤ ꯄꯣꯂꯤꯇꯤꯁꯤꯌꯟ ꯑꯃ ꯑꯣꯏꯅ ꯃꯥ voice of the minority community ꯑꯃꯁꯨꯡ ꯚꯣꯀꯦꯜ ꯑꯦꯗꯚꯣꯀꯦꯠꯅꯤ꯫ ꯌꯥꯝ ꯄ꯭ꯔꯣꯃꯤꯅꯦꯟ ꯑꯣꯏꯕ ꯐꯤꯒꯔꯅꯤ꯫ ꯑꯗꯨꯒ ꯃꯥꯗꯤ ꯌꯥꯝꯅ ꯔꯨꯂꯤꯡ ꯄꯥꯔꯇꯤ ꯑꯣꯏꯔꯣ, BJPꯁꯤ ꯌꯥꯝ ꯃꯥ ꯀ꯭ꯔꯤꯇꯤꯀꯦꯜ ꯑꯣꯏ꯫ ꯃꯔꯝꯗꯤ ꯃꯣꯏꯅ ꯒꯣꯔꯃꯦꯟꯅ ꯑꯦꯅꯤ ꯕꯥꯏꯁ ꯑꯣꯏꯕ ꯑꯦꯅꯤ ꯑꯦꯛꯁꯟ ꯂꯧꯕꯗ, ꯀꯝꯃꯨꯅꯦꯜ ꯑꯣꯏꯔꯣ, ꯀꯝꯃꯨꯅꯦꯜ ꯚꯥꯏꯂꯦꯟꯁ ꯑꯣꯏꯔꯣ, ꯑꯗꯨ ꯗꯤꯁꯀ꯭ꯔꯤꯃꯤꯅꯦꯁꯟ ꯑꯣꯏꯕꯗ ꯃꯥꯅ ꯑꯗꯨꯝ ꯄꯥꯔꯂꯤꯌꯥꯃꯦꯟꯗ ꯀ꯭ꯋꯦꯁꯆꯟꯁꯤ ꯔꯦꯖ ꯇꯧꯔꯒ ꯁꯣꯜꯕ ꯇꯧꯅꯕ ꯍꯣꯠꯅꯩ꯫ ꯌꯥꯝꯅ ꯄ꯭ꯔꯣꯃꯤꯅꯦꯟ ꯑꯣꯏꯔꯕꯅꯤꯅ ꯃꯥꯁꯤ ꯀꯟꯇ꯭ꯔꯣꯚꯔꯁꯤꯌꯦꯜ ꯐꯤꯒꯔ ꯑꯃꯁꯨ ꯑꯣꯏ꯫ ꯑꯥꯎꯠꯁ꯭ꯄꯣꯀꯟꯁꯨ ꯈꯔ ꯑꯣꯏꯕ꯫ ꯑꯗꯨꯒ ꯆꯤꯌꯥꯔꯃꯦꯟ ꯃꯥꯅ ꯑꯣꯏꯔꯤꯁꯤ ꯗꯦꯀꯥꯟ ꯀꯣꯂꯦꯖ ꯑꯣꯐ ꯏꯟꯖꯤꯅꯤꯌꯥꯔꯤꯡ ꯇꯦꯛꯅꯣꯂꯣꯖꯤꯒ ꯑꯗꯨꯗꯒꯤ OIC hospital and research ꯁꯦꯟꯇꯔꯒ ꯑꯗꯨ ꯑꯣꯏ꯫ ꯑꯗꯨ ꯃꯣꯏ ꯐꯦꯃꯤꯂꯤꯁꯤ one of the richest familyꯅꯤ ꯋꯥꯔꯜꯒꯤ꯫ 1724ꯗꯒꯤ ꯃꯣꯏ ꯐꯦꯃꯤꯂꯤꯁꯤ 1948 ꯐꯥꯎꯗ ꯅꯤꯖꯥꯝ ꯇꯔꯥꯅ ꯄꯥꯟꯈꯤ꯫ ꯑꯗꯨꯅ ꯌꯥꯝꯅ ꯃꯥꯒꯤ ꯐꯥꯗꯔꯁꯨ ꯃꯔꯤꯔꯛ ꯀꯥꯔꯝꯃꯒ ꯃꯥꯁꯨ ꯃꯉꯥꯔꯛ ꯀꯥꯔꯤꯕ, ꯍꯧꯖꯤꯛ 55 ꯌꯔꯁꯇ ꯃꯥꯒꯤ ꯐꯤꯒꯔꯁꯤ ꯆꯍꯤ 55ꯁꯤꯗ ꯌꯥꯝ ꯁꯥꯡꯕ ꯃꯥꯒꯤ ꯀꯦꯔꯤꯌꯔ ꯑꯃ ꯂꯩꯔꯤ꯫ ꯑꯗꯨꯒ ꯏꯟꯗꯤꯌꯥꯗꯤ ꯏꯟ ꯋꯥꯟ ꯗꯦꯗꯤ ꯃꯥꯏ ꯃꯈꯨꯠꯇ ꯑꯗꯨꯝ ꯃꯥꯏ ꯐꯤꯒꯔꯗ ꯑꯗꯨꯝ ꯁꯣꯏꯗꯅ ꯂꯥꯛꯀꯅꯤ, ꯃꯥꯒꯤ ꯐꯤꯒꯔ ꯍꯧꯖꯤꯛ ꯇꯧꯔꯤꯕ ꯇ꯭ꯔꯦꯟꯁꯤꯗ ꯑꯣꯏꯔꯗꯤ꯫ ꯃꯁꯤꯒꯤ ꯃꯃꯥꯡꯗ ꯀꯪꯒ꯭ꯔꯦꯁꯀꯤꯁꯨ NCPꯒꯤꯁꯨ MP ꯑꯅꯤꯅ ꯄꯥꯔꯂꯤꯌꯥꯃꯦꯟꯗ ꯉꯥꯡꯈ꯭ꯔꯦ꯫ ꯑꯗꯨꯒ ꯍꯥꯟꯅ ꯉꯥꯡꯈꯤꯕꯗꯨꯒ ꯍꯟꯗꯛꯀꯤ OICꯒꯗꯤ ꯌꯥꯝꯅ ꯈꯦꯠꯅꯩ꯫ ꯃꯥꯒꯤ ꯁ꯭ꯇꯦꯠꯃꯦꯟꯁꯤ ꯌꯥꯝ ꯕꯣꯜ ꯑꯣꯏꯕ, ꯀꯔꯦꯛ ꯐꯤꯒꯔ ꯑꯣꯏꯕ, ꯑꯗꯨꯗꯒꯤ ꯑꯇꯩꯒ ꯃꯥꯟꯅꯗꯕ, ꯌꯥꯝꯅ ꯁꯥꯡꯅ ꯆꯍꯤ 25ꯃꯨꯛ ꯑꯣꯏꯔꯕꯅꯤꯅ ꯄ꯭ꯔꯖꯦꯟꯇꯦꯁꯟꯁꯦ ꯃꯥꯅ ꯌꯥꯝ ꯍꯦꯜꯂꯤ꯫ ꯑꯗꯨꯒ ꯃꯥꯅ ꯍꯥꯏꯔꯤꯕ ꯋꯥꯐꯝꯁꯤ ꯁꯤꯅꯤ, ꯃꯅꯤꯄꯨꯔꯁꯤ ꯍꯧꯖꯤꯛ ꯒꯣꯜꯗꯟ ꯇ꯭ꯔꯥꯏꯡꯒꯜꯁꯤ ꯍꯥꯟꯅꯗꯤ ꯂꯩꯕꯗꯨ, ꯇꯥꯂꯤꯕꯥꯟꯅ 1922ꯗ ꯌꯥꯝꯅ ꯁ꯭ꯇ꯭ꯔꯤꯛ ꯏꯟꯐꯣꯔꯁꯃꯦꯟ ꯇꯧꯔꯒ ꯗ꯭ꯔꯒꯀꯤ ꯀꯩꯅꯣꯁꯤ ꯑꯐꯒꯥꯅꯤꯁꯇꯥꯟ ꯄꯨꯔꯥ ꯃꯣꯏꯅ ꯁꯤꯐ ꯇꯧꯍꯟꯈ꯭ꯔꯦ꯫ ꯑꯗꯨ ꯒꯣꯜꯗꯟ ꯇ꯭ꯔꯥꯏꯡꯒꯜꯅ ꯑꯩꯈꯣꯏꯅ ꯍꯥꯏꯅꯔꯤꯕꯁꯤ ꯊꯥꯏꯂꯦꯟꯅꯦ, ꯂꯥꯑꯣꯁꯅꯦ, ꯃ꯭ꯌꯥꯟꯃꯥꯔꯅꯦ꯫ ꯃꯣꯏꯁꯤ ꯔꯤꯚꯔ ꯑꯃ ꯂꯩ, ꯔꯨꯋꯦꯛ ꯑꯦꯟ ꯃꯦꯀꯣꯡ ꯑꯅꯤꯁꯤ ꯀꯟꯐ꯭ꯂꯨꯌꯦꯟꯁꯇꯅꯤ꯫ ꯑꯗꯨ ꯒꯣꯜꯗꯟ ꯇ꯭ꯔꯥꯏꯡꯒꯜ ꯍꯥꯏꯕꯁꯤ ꯑꯃꯦꯔꯤꯀꯥꯒꯤ CIAꯅ ꯃꯣꯏ ꯀꯣꯏꯟ ꯇꯧꯈꯤꯕꯅꯤ, ꯊꯣꯟꯈꯤꯕꯅꯤ꯫ ꯑꯗꯨ ꯑꯦꯔꯤꯌꯥꯁꯤꯅ 9,50,000 ꯁ꯭ꯀ꯭ꯋꯥꯔ ꯀꯤꯂꯣꯃꯤꯇꯔꯅꯤ꯫ ꯑꯗꯨꯒ ꯆꯤꯡ, ꯀꯟꯇ꯭ꯔꯤ ꯑꯍꯨꯝꯁꯤꯒꯤ ꯆꯤꯡ ꯃꯆꯥꯁꯤꯡꯁꯤꯅ ꯑꯣꯚꯔꯂꯦꯞ ꯇꯧꯔꯒ ꯃꯁꯤ ꯀꯅꯥꯃꯛꯅ ꯇꯆ ꯇꯧꯕ ꯉꯝꯗꯕ꯫ ꯑꯗꯨꯗꯒꯤ ꯑꯩꯈꯣꯏꯅ ꯃ꯭ꯌꯥꯟꯃꯥꯔꯒ ꯊꯪꯅꯔꯨꯕꯅꯤꯅ ꯍꯧꯖꯤꯛꯀꯤ ꯄꯣꯄꯤ ꯄ꯭ꯂꯥꯟꯇꯦꯁꯟꯁꯤ, ꯍꯧꯖꯤꯛ ꯄꯣꯄꯤꯁꯤ ꯃꯅꯤꯄꯨꯔꯒꯤ ꯍꯤꯜ ꯂꯣꯏꯅꯃꯛꯇ ꯍꯧꯏ꯫ ꯍꯧꯖꯤꯛ ꯄꯣꯄꯤ ꯄ꯭ꯂꯥꯟꯇꯦꯁꯟ ꯂꯣꯏ ꯊꯥꯏ꯫ ꯈ꯭ꯋꯥꯏꯗꯒꯤ ꯍꯦꯟꯕꯁꯤꯅ ꯆꯨꯔꯥꯆꯥꯟꯄꯨꯔꯒ ꯆꯥꯟꯗꯦꯜꯒꯅ ꯈꯔ ꯍꯦꯟꯕꯩ ꯋꯥꯅꯤ꯫ ꯑꯗꯨꯅ ꯃꯁꯤ ꯃꯣꯏ ꯀꯨꯀꯤꯁꯤꯡꯅ ꯍꯥꯏꯒꯤ, ꯑꯩꯈꯣꯏꯅ ꯊꯥꯔꯤꯕꯁꯦ ꯅꯣꯏ 60%ꯗꯤ ꯃꯩꯇꯩ ꯅꯣꯏꯅ ꯑꯗꯨꯝ ꯂꯂꯣꯟꯅꯕꯅꯦ ꯑꯗꯨꯝ ꯍꯥꯏꯌꯦꯕ꯫ ꯃꯁꯤ ꯍꯥꯏꯈ꯭ꯔꯕꯅꯤ ꯄꯕ꯭ꯂꯤꯛꯇ꯫ ꯑꯗꯨ ꯑꯩꯅ ꯌꯥꯝ ꯉꯛꯄꯗꯤ, ꯁꯤ ꯆꯥꯟꯗꯦꯜꯒꯤ ADC ꯑꯣꯏꯕ ꯂꯣꯀꯦꯁ ꯖꯥꯎ ꯍꯥꯏꯕꯁꯤ ꯗ꯭ꯔꯒ ꯂꯣꯔꯅꯤ, ꯃꯥ ꯐꯥꯔꯦ, ꯒꯣꯔꯃꯦꯟꯅ ꯐꯥꯔꯦ꯫ ꯂꯤꯚꯤꯡ ꯑꯦꯛꯖꯥꯝꯄꯜ, ꯃꯥꯁꯤ ꯂꯥꯏꯚ ꯑꯣꯏꯔꯒ ꯑꯗꯨꯛꯀꯤ ꯃꯇꯤꯛ ꯐꯥꯔ ꯈꯣꯠꯂꯒ ꯇꯧꯔ ꯍꯥꯏ ꯂꯦꯚꯦꯜ ꯗ꯭ꯔꯃꯥ ꯑꯃ ꯇꯧꯔꯒ ꯃꯥꯁꯦ ꯑꯃꯨꯛ ꯊꯥꯗꯣꯛꯑꯦ꯫ ꯃꯁꯤꯅ ꯑꯉꯛꯄꯅꯤ꯫ ꯍꯨꯔꯥꯟꯕꯗ, ꯍꯨꯔꯥꯟꯕꯒꯤ ꯆꯥꯕꯤ ꯄꯤꯁꯜꯂꯗꯤ ꯍꯨꯔꯥꯟꯗꯦ ꯍꯥꯏꯒꯗ꯭ꯔꯥ, ꯅꯠꯇ꯭ꯔ ꯀꯔꯤ ꯍꯥꯏꯗꯣꯏꯅꯣ? ꯑꯩꯗꯤ ꯃꯁꯤꯅꯦꯕ ꯑꯉꯛꯄꯁꯦ꯫ ꯑꯩꯈꯣꯏꯒꯤ ꯃꯅꯤꯄꯨꯔ ꯃꯤꯁꯤꯡꯒꯤ ꯄꯨꯛꯆꯦꯜꯁꯦ ꯑꯗꯨꯛꯀꯤ ꯃꯇꯤꯛ ꯁꯦꯡꯗꯕ, ꯀꯔꯞ ꯑꯣꯏꯕ꯫ ꯃꯁꯤꯅ ꯑꯩꯈꯣꯏꯁꯤ ꯉꯁꯤ ꯄꯥꯔꯂꯤꯌꯥꯃꯦꯟ ꯌꯧꯔꯤꯕꯅꯤ꯫ ꯑꯐꯕꯒꯤ ꯃꯤꯡꯆꯠ ꯑꯃ ꯃꯇꯝꯗ ꯂꯩꯔꯝꯃꯤ, ꯍꯧꯖꯤꯛꯇꯤ ꯐꯠꯇꯕꯒꯤ ꯃꯤꯡꯆꯠꯇ ꯃꯅꯤꯄꯨꯔꯁꯦ ꯍꯧꯖꯤꯛ ꯋꯥꯔꯜ ꯐꯤꯒꯔ ꯃꯦꯞꯇ ꯂꯥꯛꯀꯅꯦꯕ꯫ ꯑꯗꯨꯅ ꯑꯩ ꯌꯥꯝ ꯁꯥꯡꯅ, ꯗ꯭ꯔꯒ ꯂꯂꯣꯟꯕꯁꯦ ꯃꯁꯤ ꯀꯨꯀꯤ ꯅꯠꯇꯦ, ꯑꯌꯥꯝꯕꯅ ꯑꯩꯈꯣꯏ ꯁꯤꯗ ꯂꯩꯔꯤꯕ ꯑꯆꯧ ꯑꯁꯥꯡ ꯃꯌꯥꯝ ꯑꯃ ꯃꯣꯏꯅ ꯁꯞꯄꯣꯔꯠ ꯇꯧꯔꯒ ꯁꯤꯗ ꯄꯨꯔꯤꯕꯁꯤ ꯌꯦꯡꯉꯨ꯫ ꯃꯥꯅ ꯍꯥꯏꯔꯤꯕꯁꯤ ꯗ꯭ꯔꯒꯁꯤ ꯖꯨꯂꯥꯏꯒꯤ 22ꯗꯩꯅ ꯖꯨꯂꯥꯏꯒꯤ 23 ꯐꯥꯎꯗ 1600 ꯀꯔꯣꯔꯒꯤ ꯗ꯭ꯔꯒꯅꯦꯕ ꯆꯠꯂꯤꯕꯁꯤꯗꯤ꯫ ꯃꯁꯤꯗꯤ ꯐꯤꯒꯔ ꯈꯔ ꯄꯤꯕꯒꯤ ꯋꯥꯅꯤ꯫ ꯃꯣꯏꯅ ꯐꯥꯕ ꯃꯇꯝꯗ ꯃꯣꯏ ꯐꯥꯔꯤꯕꯁꯤꯡ, ꯅꯥꯔꯀꯣꯇꯤꯛꯁꯤꯡꯒꯤ ꯇꯪꯈꯥꯏ ꯑꯃ ꯎꯠꯂꯒ ꯇꯪꯈꯥꯏ ꯑꯃꯅ ꯃꯣꯏ ꯄꯣꯀꯦꯠ ꯆꯪꯉꯤꯕꯅꯤ꯫ ꯃꯁꯤ ꯇꯪꯈꯥꯏ ꯑꯃꯠꯇꯅꯤ ꯃꯣꯏ ꯎꯠꯂꯤꯁꯤꯡꯁꯤ꯫ ꯄꯨꯂꯤꯁꯁꯤꯡꯁꯤꯁꯨ ꯃꯣꯏꯁꯨ ꯄꯨꯛꯆꯦꯜ ꯁꯦꯡꯕ ꯅꯠꯇꯦꯕ꯫ ꯑꯗꯨꯗꯒꯤ ꯋꯦꯄꯟꯁꯤ 2600 ꯀꯩꯅꯣ ꯇꯧꯔ ꯐꯥꯔꯦ ꯍꯥꯏꯔꯦ꯫ ꯑꯗꯨꯗꯩꯗ 800ꯅ ꯌꯥꯝꯅ ꯁꯣꯐꯤꯁꯇꯤꯀꯦꯠ ꯑꯣꯏꯕ ꯋꯦꯄꯟ꯫ ꯄꯩꯁꯥꯁꯤ ꯗ꯭ꯔꯒꯁꯤꯗꯗꯤ ꯍꯦꯛꯇ ꯄꯝ ꯇꯧꯔꯒ ꯑꯐ ꯑꯐꯕ ꯋꯦꯄꯟꯅꯦꯕ ꯃꯣꯏ ꯄꯥꯏꯔꯤꯁꯤꯡꯁꯦ꯫ ꯑꯗꯨꯅ ꯃꯁꯤꯒꯤ ꯃꯑꯣꯡꯁꯤ ꯀꯅꯥꯅ ꯇꯧꯍꯟꯕꯅꯣ ꯍꯥꯏꯕꯗꯨꯗꯤ ꯃꯗꯨꯒꯤ ꯃꯦꯟ ꯗꯥꯏꯔꯦꯛꯇꯔ, ꯑꯦꯛꯇꯔ, ꯄ꯭ꯔꯣꯗ꯭ꯌꯨꯁꯔꯁꯤꯡꯁꯦ ꯑꯩꯈꯣꯏ ꯋꯤꯗꯤꯟ ꯗ ꯚꯦꯔꯤ ꯁ꯭ꯇꯦꯠꯇ ꯂꯩꯔꯤ ꯉꯥꯛꯇꯅꯤ꯫ ꯃꯁꯤ ꯂꯥꯏꯔꯕ ꯀꯅꯥꯅꯁꯨ ꯇꯧꯉꯝ ꯄꯣꯟꯇꯦ꯫ ꯑꯆꯧ ꯑꯁꯥꯡꯅ ꯂꯣꯏꯅ ꯄꯥꯡꯊꯣꯛꯄ ꯗ꯭ꯔꯃꯥꯁꯤ ꯄ꯭ꯔꯖꯥꯁꯤꯡꯁꯤ ꯃꯣꯏꯅ ꯁꯥꯟꯅꯄꯣꯠꯅ ꯁꯤꯖꯤꯟꯅꯕꯅꯦꯕ꯫ ꯍꯧꯖꯤꯛ ꯄ꯭ꯔꯖꯥ ꯂꯥꯏꯔꯕ ꯉꯥꯛꯇꯅꯤ ꯍꯧꯖꯤꯛ ꯁꯤꯔꯤꯁꯤꯡꯁꯦ, ꯏꯅꯥꯛ ꯈꯨꯟꯕ ꯑꯃꯨꯛ ꯁꯤꯗꯦ꯫ ꯂꯥꯏꯔꯕ ꯄ꯭ꯔꯖꯥꯁꯤ ꯃꯣꯏꯅ ꯈꯨꯠꯂꯥꯏ ꯑꯣꯏꯅ ꯁꯤꯖꯤꯟꯅꯕꯅꯦꯕ꯫ How long they can continue? That is the point that they will come. They will come very soon. The reward will be get, they will get it. Gallantry award or distinguished award, they will get it. ꯑꯗꯨꯅ they are waiting for the civil war or some very people reaction that will come soon. What? And army, so today's army, they got a tail behind his back. Today's army, chief of the army staff, so corps commanders, GOC, they are all liars. Drone ꯀꯥꯞꯄ ꯇꯥꯔꯕꯁꯨ ꯑꯩꯅ ꯁꯤꯒꯤ ꯑꯣꯗꯤꯌꯦꯟꯁꯁꯤꯗ ꯍꯥꯏꯖꯈ꯭ꯔꯦ, ꯃꯆꯤꯟ ꯊꯤꯔꯒ ꯀꯥꯞꯇꯦꯅ ꯈꯣꯠꯇꯦꯅ ꯍꯦꯛꯇ ꯍꯥꯏꯌꯦꯕ꯫ ꯑꯗꯨꯅ we cannot believe nowadays, we cannot have trust either uniform nor any very civilian officer Or this all very, we are sufferers. Who is the sufferer of this? Now, common people are sufferers. We are living from hand to mouth, and people are suffering very this thing heavily. Nearly 20 months we are suffering, and someone has to pay for that. That let the time come, and ꯑꯩꯅ ꯍꯥꯏꯖꯅꯤꯡꯕ ꯑꯃꯅ ꯃꯔꯖꯔ ꯑꯦꯒ꯭ꯔꯤꯃꯦꯟ ꯍꯥꯏꯔꯦ꯫ ꯑꯩꯅ ꯃꯔꯖꯔ ꯑꯦꯒ꯭ꯔꯤꯃꯦꯟꯁꯦ ꯄꯥꯕꯗ ꯀ꯭ꯂꯣꯖ ꯑꯥꯔꯇꯤꯀꯜ ꯃꯥꯄꯟ ꯌꯥꯎꯏ꯫ ꯑꯥꯔꯇꯤꯀꯜ ꯃꯥꯄꯟꯁꯤꯗꯩꯗ ꯀꯃꯟ ꯃꯦꯟꯒꯤ ꯀꯔꯤꯝꯐꯥꯎ ꯌꯥꯎꯗꯦ, ꯋꯦꯜꯐꯤꯌꯔꯒꯤ꯫ ꯑꯗꯒꯤ ꯇꯦꯔꯤꯇꯣꯔꯤ ꯏꯟꯇꯤꯒ꯭ꯔꯤꯇꯤ ꯉꯥꯛꯀꯅꯤꯁꯨ ꯌꯥꯎꯗꯦ꯫ ꯑꯗꯩ ꯑꯦꯛꯁꯇꯔꯅꯦꯜ ꯑꯦꯐꯤꯌꯔꯁꯀꯤ ꯀꯔꯤꯒꯨꯝꯕ ꯑꯦꯒ꯭ꯔꯦꯁꯟ ꯇꯧ ꯇꯥꯔꯁꯨ ꯉꯥꯛꯀꯅꯤ, ꯀꯔꯤꯝꯐꯥꯎ ꯌꯥꯎꯕ ꯅꯠꯇꯦꯕ꯫ ꯃꯁꯤꯗꯤ ꯀꯣꯅꯨꯡ ꯅꯤꯡꯊꯧꯗꯨꯒꯤꯅꯦ, 3 ꯂꯥꯛꯁ ꯆꯍꯤ ꯑꯃꯗ ꯄꯤꯌꯣ, ꯊ꯭ꯔꯤ ꯏꯟꯁꯇꯣꯜꯃꯦꯟ, ꯐꯣꯔ ꯏꯟꯁꯇꯣꯜꯃꯦꯟ ꯄꯤꯌꯨ ꯍꯥꯏꯕ ꯑꯗꯨꯗ ꯑꯣꯏꯔꯝꯃꯦꯕ꯫ ꯃꯔꯖꯔ ꯑꯦꯒ꯭ꯔꯤꯃꯦꯟ ꯁꯥꯏꯟ ꯇꯧꯔꯤꯕ ꯃꯇꯝꯗꯨꯗ ꯂꯩꯔꯝꯕ, ꯑꯩꯅ ꯉꯔꯥꯡ ꯉꯁꯤ ꯏꯖꯈꯤꯕꯅꯤ, ꯃꯇꯝꯗꯨꯗ ꯃꯤꯅꯤꯁꯇꯔꯁꯦ 14 ꯂꯩꯔꯝꯃꯦꯕ, ꯀꯦꯕꯤꯅꯦꯠ ꯃꯤꯅꯤꯁꯇꯔ 14ꯁꯤꯗꯩꯗ ꯕꯥꯁꯤ ꯌꯥꯎꯏ, ꯑꯗꯒꯤ ꯊꯪꯈꯣꯃ ꯀꯤꯒꯦꯟ ꯃꯩꯇꯩꯒꯤꯅ, ꯃꯣꯏ 13, 14, ꯑꯗꯩ ꯀꯨꯀꯤ ꯌꯥꯎꯔꯦ, ꯇꯥꯡꯈꯨꯜ ꯌꯥꯎꯔꯦ, ꯃꯨꯁꯂꯤꯝꯒꯤ ꯏꯆꯤꯟ ꯏꯅꯥꯎꯁꯨ ꯌꯥꯎꯔꯦ, ꯑꯗꯨ ꯃꯩꯇꯩꯅ ꯃꯦꯖꯣꯔꯤꯇꯤꯅꯤ꯫ ꯑꯗꯨꯗ ꯃꯣꯏꯅ ꯀꯦꯕꯤꯅꯦꯠꯇꯁꯨ ꯁꯥꯏꯟ ꯇꯧꯕ ꯅꯠꯇꯦ, ꯕꯨꯙꯆꯔꯟ ꯃꯍꯥꯔꯥꯖ ꯑꯥꯗ ꯀꯧꯔꯒ ꯅꯝꯗꯅ ꯁꯥꯏꯟ ꯇꯧꯔꯦ꯫ ꯁꯤꯗꯒꯤ ꯃꯥꯗꯤ ꯕꯨꯙꯆꯔꯟ ꯃꯍꯥꯔꯥꯖ ꯁꯤꯗꯩ ꯊꯥꯕꯅꯤ, ꯁꯥꯏꯟ ꯇꯧꯔꯁꯨꯅ꯫ ꯃꯤ ꯈꯔꯅ ꯊꯥꯕꯅꯦꯕ, ꯅꯝꯗꯅ ꯊꯥꯏ꯫ ꯍꯥꯏꯗ꯭ꯔꯕꯥꯗꯁꯨ ꯑꯣꯄꯔꯦꯁꯟ ꯇꯧꯔ ꯂꯧꯔꯤꯕꯅꯤ꯫ ꯍꯥꯏꯗ꯭ꯔꯕꯥꯗꯗꯤ ꯅꯣꯡꯃꯩ ꯀꯥꯞꯅ ꯂꯧꯋꯦꯕ꯫ ꯑꯩꯈꯣꯏꯒꯤꯅ ꯑꯥꯗ ꯁꯤꯂꯣꯡ ꯆꯠꯂ ꯆꯦꯗ ꯁꯥꯏꯟ ꯇꯧꯔꯨꯕꯅꯦꯕ꯫ ꯑꯩꯈꯣꯏꯁꯤ ꯌꯣꯟꯊꯣꯛꯎꯕꯅꯦ, ꯏꯁꯝ ꯁꯝꯅ ꯍꯥꯏꯔꯕꯗ꯫ ꯃꯅꯤꯄꯨꯔꯁꯤ ꯃꯣꯏ ꯌꯣꯟꯊꯣꯛꯍꯟꯕꯅꯦꯕ ꯃꯤ ꯈꯔꯅ꯫ ꯑꯗꯣ ꯍꯧꯖꯤꯛꯇꯤ ꯔꯤꯌꯦꯂꯥꯏꯁ ꯇꯧꯔꯦ꯫ After 75 years, we have realized, we have woken up from the sleep. Deep ꯁ꯭ꯂꯤꯞꯇꯒꯤ ꯑꯩꯈꯣꯏ ꯍꯧꯖꯤꯛ ꯍꯧꯒꯠꯂꯤꯕꯅꯦꯕ꯫ ꯃꯁꯤꯗꯩꯗ ꯗ꯭ꯔꯃꯥ, ꯁꯤꯗ ꯅꯨꯃꯤꯠ ꯅꯤꯅꯤꯒꯤ ꯗ꯭ꯔꯃꯥ, ꯂꯨꯄꯥ ꯀꯔꯣꯔ 1ꯒꯤ, ꯀꯔꯣꯔ 1ꯗꯤ ꯅꯨꯃꯤꯠ ꯅꯤꯅꯤ ꯗ꯭ꯔꯃꯥ ꯇꯧꯔꯣ, ꯀꯔꯣꯔ ꯃꯈꯥꯏꯅ ꯅꯨꯃꯤꯠ ꯍꯨꯝꯅꯤꯒꯤ ꯗ꯭ꯔꯃꯥ ꯇꯧꯔꯣꯅ ꯁꯤꯗꯩꯗ ꯄ꯭ꯔꯖꯥ ꯆꯣꯡꯍꯜꯂ ꯈꯣꯠꯂ, ꯑꯉꯥꯡꯁꯤꯡ ꯀꯔꯤꯒꯤ ꯃꯌꯥꯝ CSO ꯃꯌꯥꯝ꯫ ꯍꯧꯖꯤꯛ ꯃꯇꯝꯁꯤꯗ ꯈ꯭ꯋꯥꯏꯗꯒꯤ ꯉꯛꯄꯗꯤ, ꯍꯧꯖꯤꯛ ꯌꯨꯝ ꯌꯥꯝ ꯋꯥꯡ ꯋꯥꯡꯅ ꯁꯥꯔꯦꯕꯀꯣ, ꯀꯔꯤꯝꯐꯥꯎ ꯊꯕꯛ ꯇꯧꯗꯕ꯫ ꯌꯨꯝ ꯁꯥꯔꯦ, ꯀꯥꯔ ꯐꯖ ꯇꯣꯡꯉꯦ, ꯐꯤ ꯐꯖꯅ ꯁꯦꯠꯂꯒ ꯐꯖ ꯐꯖꯅ ꯀꯩꯅꯣꯗ ꯊꯣꯛꯑꯒ ꯋꯥ ꯉꯥꯡꯉꯤꯑꯕ꯫ ꯑꯗꯨ ꯅꯨꯃꯤꯠ, ꯑꯩ ꯃꯁꯤ ꯌꯥꯝ ꯀꯟꯅꯗꯤ ꯑꯩ ꯍꯥꯏꯖꯔꯔꯣꯏ꯫ Whatever it is happening, it is our own doing. It is our own doing. It is the mistake of our very fault. ꯑꯩꯅ, it is nobody's fault. ꯑꯩꯈꯣꯏ ꯃꯅꯤꯄꯨꯔ ꯄ꯭ꯔꯖꯥꯅ ꯈꯟꯈꯤꯕ MLA ꯉꯥꯛꯇꯅꯤ꯫ ꯃꯅꯤꯄꯨꯔ ꯄ꯭ꯔꯖꯥꯁꯨ equally, they are equally blame for that. ꯁꯤ ꯍꯥꯏꯖꯔꯦ, ꯑꯩ ꯂꯣꯏꯁꯤꯟꯖꯒꯦ꯫ ꯑꯣꯀꯦ, ꯌꯥꯝ ꯅꯨꯡꯉꯥꯏꯖꯩ꯫ ꯂꯥꯛꯆꯗ꯭ꯔꯤꯀꯥꯟꯗ ꯑꯩꯈꯣꯏꯒꯤ, ꯑꯩ ꯑꯣꯖꯥ ꯁꯔꯠꯇ ꯂꯥꯛꯆꯔꯀꯥꯟꯗ, ꯑꯣꯖꯥ, ꯑꯩꯈꯣꯏꯒꯤ Deputy Director General of Narcotics Control Bureauꯅ ꯐꯣꯡꯗꯣꯛꯄꯒꯤ ꯃꯇꯨꯡ ꯏꯟꯅ ꯑꯩꯈꯣꯏꯒꯤ ꯗ꯭ꯔꯒ ꯂꯂꯣꯟꯕꯒꯤꯗꯒꯤ ꯐꯪꯉꯛꯄ ꯑꯩꯈꯣꯏ ꯁꯦꯟꯐꯝꯁꯤꯅ ꯑꯩꯈꯣꯏ ꯇꯦꯔꯣꯔꯤꯖꯝꯒꯤ ꯊꯕꯛꯇ ꯁꯦꯟꯊꯪ ꯊꯥꯗꯔꯤ ꯍꯥꯏꯕ ꯑꯩꯈꯣꯏꯒꯤ ꯍꯥꯏꯔꯤꯕ ꯁ꯭ꯇꯦꯠꯃꯦꯟꯠꯁꯨ ꯑꯩꯈꯣꯏꯒꯤ ꯄꯥꯔꯂꯤꯌꯥꯃꯦꯟꯠꯇ ꯑꯩꯈꯣꯏꯒꯤ ꯑꯁꯥꯗꯨꯗꯤꯟ ꯑꯣꯋꯥꯏꯁꯤꯅ ꯐꯣꯡꯗꯣꯛꯈꯤꯕꯁꯨ ꯂꯩ꯫ ꯃꯁ꯭ꯋꯥꯏꯗ ꯂꯥꯛꯆꯅꯤꯡꯉꯤꯕꯁꯦ ꯑꯩꯈꯣꯏꯒꯤ ꯁꯨ ꯑꯦꯕ꯭ꯔꯣꯒꯦꯠ ꯇꯧ ꯍꯥꯏꯕ ꯌꯥꯗꯕꯁꯤꯒ ꯑꯩꯈꯣꯏꯒꯤ ꯑꯅꯤꯁꯤꯗ ꯃꯔꯤ ꯂꯩꯅꯔꯝꯕ ꯌꯥꯕꯒꯤ, ꯃꯔꯤ ꯂꯩꯅꯔꯝꯕ ꯌꯥꯏ ꯍꯥꯏꯅ ꯈꯟꯕꯤꯕ꯭ꯔꯥ ꯑꯣꯖꯥ? ꯀꯃꯥꯏꯅ ꯊꯝꯕꯤꯅꯤꯡꯉꯤ? ꯁꯨꯁꯤꯗꯤ ꯃꯣꯏ ꯀꯨꯀꯤꯅ ꯂꯧꯊꯣꯛꯑꯣꯏꯅ ꯍꯥꯏꯈ꯭ꯔꯦ꯫ ꯒꯣꯔꯃꯦꯟ ꯑꯣꯐ ꯏꯟꯗꯤꯌꯥꯅꯁꯨ ꯂꯧꯊꯣꯛꯇꯦ꯫ ꯃꯅꯤꯄꯨꯔꯗ ꯑꯦꯁꯦꯝꯕ꯭ꯂꯤꯗ ꯄꯥꯁ ꯇꯧꯔꯒꯁꯨ ꯒ꯭ꯔꯨꯞ ꯑꯍꯨꯝꯅ ꯁꯥꯏꯟ ꯇꯧꯅꯈꯤꯕꯅꯤ꯫ ꯑꯗꯨꯅ ꯑꯃꯈꯛꯅ ꯂꯧꯊꯣꯛꯄꯗꯨꯅ ꯑꯅꯤꯅ ꯂꯧꯊꯣꯛꯇꯕꯅꯤꯅ ꯃꯣꯏꯅ ꯀꯩꯁꯨ ꯁꯤ ꯏꯐꯦꯛ ꯀꯩꯁꯨ ꯂꯩꯇꯦ꯫ ꯍꯧꯖꯤꯛ ꯃꯣꯏꯅ ꯁꯥꯟꯅꯅꯤꯡꯕ ꯃꯑꯣꯡꯗ ꯗ꯭ꯔꯃꯥꯁꯦ ꯁꯥꯟꯅꯔꯤ꯫ ꯑꯗꯨꯒ ꯑꯩꯅ ꯍꯥꯏꯖꯅꯤꯡꯕ ꯄꯣꯏꯟ ꯑꯃꯅ, ꯁꯤꯒꯤ ꯁꯣꯂꯨꯁꯟꯁꯦ ꯃꯅꯤꯄꯨꯔ ꯊꯣꯛꯏꯕꯁꯦ ꯄꯥꯔꯂꯤꯌꯥꯃꯦꯟꯠꯅ ꯁꯣꯜꯕ ꯇꯧꯒꯗꯕ ꯅꯠꯇꯦ꯫ ꯑꯩ ꯋꯥꯈꯜꯗꯅꯤ꯫ ꯒ꯭ꯔꯥꯎꯟꯗ ꯑꯩꯈꯣꯏ ꯁꯤꯗ ꯃꯅꯤꯄꯨꯔꯗꯅꯦ ꯅꯣꯡꯃꯩ ꯀꯥꯞꯍꯜꯂꯣꯏꯗꯕꯁꯦ ꯑꯩꯈꯣꯏ ꯄꯥꯔꯂꯤꯌꯥꯃꯦꯟꯠꯅ ꯀꯥꯞꯍꯟꯒꯗꯕ ꯅꯠꯇꯦ꯫ ꯁꯤ ꯃꯤ ꯈꯔꯅ ꯁꯥꯟꯅꯕ ꯂꯤꯂꯥꯅꯦꯕ꯫ ꯃꯤ ꯈꯔꯁꯦ ꯍꯦꯛ ꯂꯧꯊꯣꯛꯇ꯭ꯔꯤꯕ, ꯍꯣꯡꯗꯣꯛ ꯍꯣꯡꯖꯤꯟ ꯇꯧꯗ꯭ꯔꯤꯉꯩ ꯀꯟꯇꯤꯅ꯭ꯌꯨ ꯇꯧꯅꯦꯕ꯫ ꯃꯤ ꯑꯃ ꯍꯦꯛ ꯂꯧꯊꯣꯛꯇ ꯃꯁꯤ ꯁꯣꯂꯨꯁꯟꯁꯦ ꯁꯣꯜꯕ ꯇꯧꯗꯣꯏꯅꯦꯕ꯫ ꯑꯗꯨꯅꯤ ꯃꯁꯤꯒꯤ ꯄꯣꯏꯟꯠꯁꯦ꯫ ꯃꯁꯤ ꯗꯤꯞ ꯔꯨꯇꯦꯗ ꯑꯣꯏꯕ, ꯌꯥꯝꯅ ꯀꯩꯅꯣ ꯑꯣꯏ ꯂꯩꯔꯤ꯫ ꯃꯁꯤ ꯑꯩ ꯌꯥꯝ ꯀꯟꯅꯁꯨ ꯍꯥꯏꯅꯤꯡꯗꯦ꯫ ꯑꯗꯨꯒ ꯏꯔꯥꯡ ꯑꯁꯤ ꯁꯥꯡꯊꯕꯒꯤ ꯃꯔꯝꯁꯨ ꯌꯥꯝ ꯂꯩꯌꯦꯕ꯫ ꯃꯤꯆꯝ ꯄ꯭ꯔꯖꯥꯁꯤ ꯏꯟꯁꯤꯜꯂꯒ ꯁꯨꯝ ꯈꯠꯅꯍꯜꯂꯤꯕꯀꯣ꯫ ꯀꯨꯀꯤꯒ ꯃꯩꯇꯩꯒ ꯁꯨꯝ ꯈꯠꯅꯍꯜꯂꯤ, ꯃꯣꯏ ꯍꯥꯠꯇꯣꯛꯅꯁꯅꯨ꯫ ꯑꯗꯨꯒ ꯑꯩꯈꯣꯏꯅ ꯃꯣꯏ ꯈꯨꯕꯥꯛ ꯈꯨꯔꯒ ꯚꯥꯕꯣꯛ ꯇꯧꯔꯒ ꯃꯣꯏꯅ ꯁꯨꯝ, ꯑꯗꯣ ꯑꯩꯈꯣꯏ ꯄ꯭ꯔꯖꯥ ꯑꯄꯪꯕꯁꯤꯡꯁꯤꯅ ꯑꯃꯗ ꯑꯃꯨꯛ ꯆꯦꯟ, ꯑꯃꯗ ꯑꯃꯨꯛ ꯆꯦꯟ ꯇꯧꯔꯤꯕ꯫ ꯀꯃꯥꯏꯅ, ꯀꯔꯤ ꯃꯔꯝꯒꯤ ꯆꯦꯜꯂꯤꯅꯣ ꯑꯗꯨ ꯚꯥꯞꯇ ꯇꯥꯖꯗꯕ꯫ ꯑꯗꯨꯅꯤ ꯑꯩꯈꯣꯏꯁꯦ꯫ ꯏꯔꯥꯡ ꯑꯁꯤ ꯃꯅꯨꯡ ꯃꯄꯥꯟ ꯂꯩꯕ ꯗ꯭ꯔꯃꯥꯅꯤ, ꯂꯤꯂꯥꯅꯤ꯫ ꯏꯔꯥꯡ ꯑꯁꯤꯒꯤ ꯑꯦꯛꯇꯔ ꯑꯦꯛꯇ꯭ꯔꯦꯁꯁꯦ ꯃꯁꯤꯡ ꯌꯥꯝꯈ꯭ꯔꯦ꯫ ꯃꯁꯤꯗ ꯑꯍꯟꯁꯨ ꯅꯍꯥꯁꯨ ꯀꯔꯤꯁꯨ ꯂꯣꯏꯅꯃꯛ ꯑꯦꯛꯇꯔ ꯑꯦꯛꯇ꯭ꯔꯦꯁ ꯃꯁꯤ ꯆꯦꯟꯗꯅ ꯈꯣꯠꯇꯅ ꯄꯩꯁꯥ ꯐꯪꯉꯗꯤ ꯆꯦꯜꯂꯤꯌꯦ, ꯌꯥꯝ ꯀꯟꯅ ꯆꯦꯜꯂꯤ꯫ ꯄꯩꯁꯥ ꯐꯪꯗ꯭ꯔꯗꯤ ꯆꯦꯟꯗꯕꯁꯨ ꯌꯥꯎꯔꯤ꯫ ꯄꯩꯁꯥ ꯌꯥꯝ ꯌꯥꯝ ꯄꯤꯔꯒꯗꯤ ꯌꯥꯝ ꯌꯥꯝ ꯆꯦꯜꯂꯤꯑꯕꯀꯣ꯫ ꯑꯗꯨꯅ ꯉꯁꯤ ꯏꯁꯝ ꯁꯝꯅ ꯍꯥꯏꯗ ꯕꯣꯔꯗꯔ ꯐꯦꯟꯁꯤꯡꯁꯦ, ꯃꯁꯤ ꯀꯟꯇ꯭ꯔꯦꯛꯁꯦ ꯀꯅꯥꯅ ꯍꯧꯈ꯭ꯔꯕꯖꯥꯠꯅꯣꯕ? ꯃꯁꯤ ꯀꯟꯇ꯭ꯔꯦꯛꯁꯦ ꯀꯅꯥ ꯂꯧꯈ꯭ꯔꯒꯦ? ꯑꯥꯔꯃꯤꯅ ꯂꯧꯔꯤ, MSꯅ ꯂꯧꯔꯤꯔꯥ, ꯑꯗꯨꯗꯒꯤ ꯃꯅꯤꯄꯨꯔꯗ ꯂꯩꯔꯤꯕ ꯌꯥꯝꯅ ꯀꯔꯣꯔ 100, 200, ꯂꯤꯁꯤꯡ ꯁꯤꯒꯤ ꯀꯟꯇ꯭ꯔꯦꯛꯁꯤꯡꯁꯤꯗꯤ, ꯀꯩꯅꯣ, ꯀꯟꯇ꯭ꯔꯦꯛꯇꯔꯁꯤꯗꯤ ꯌꯥꯝꯅ ꯑꯆꯧ ꯑꯆꯧꯕ ꯐꯝꯅꯥꯏꯕꯒꯤꯅꯤ꯫ ꯃꯁꯤ ꯃꯔꯝꯗ ꯑꯩ ꯌꯥꯝ ꯍꯥꯏꯔꯔꯣꯏ꯫ ꯑꯗꯨꯅ ꯑꯩꯈꯣꯏꯅ ꯉꯁꯤ ꯑꯩꯅ ꯍꯥꯏꯖꯅꯤꯡꯕ ꯑꯃ ꯂꯩ꯫ ꯑꯩꯅ ꯆꯍꯤ 20ꯒꯤ ꯃꯃꯥꯡꯗ ꯏꯖꯈ꯭ꯔꯕꯅꯤ ꯅꯍꯥꯔꯣꯜ ꯊꯧꯗꯥꯡꯗ, ꯍꯧꯖꯤꯛ ꯄ꯭ꯔꯖꯦꯟꯠ ꯆꯤꯐ ꯃꯤꯅꯤꯁꯇꯔꯁꯤꯅ ꯏꯁꯨ ꯇꯧꯔꯤꯉꯩꯗ, ꯃꯇꯝ ꯑꯃꯗ ꯑꯩꯈꯣꯏꯒꯤ ꯃꯨꯞꯃꯦꯟꯁꯦ ꯁꯦꯛꯃꯥꯏꯗꯩꯅ ꯄꯂꯦꯟ, ꯀꯩꯊꯦꯜ ꯃꯥꯟꯕꯤꯗꯩꯅ ꯌꯥꯏꯔꯤꯄꯣꯛꯇ ꯂꯣꯏꯅꯦꯁꯦ ꯑꯩ ꯆꯍꯤ 20ꯒꯤ ꯃꯃꯥꯡꯗ ꯏꯖꯈꯤꯕꯅꯤ꯫ ꯃꯁꯤ ꯋꯥꯐꯝꯁꯦ ꯍꯧꯖꯤꯛ ꯆꯤꯐ ꯃꯤꯅꯤꯁꯇꯔ ꯑꯣꯏꯕ ꯃꯥ ꯃꯁꯥꯃꯛ ꯑꯗꯨꯝ ꯃꯥꯅ ꯅꯤꯡꯁꯤꯡꯐꯝ ꯊꯣꯛꯑꯗꯤ ꯃꯥ ꯅꯤꯡꯁꯤꯡꯉꯅꯤ꯫ ꯑꯗꯨꯅ ꯍꯧꯖꯤꯛ ꯅꯍꯥꯔꯣꯜ ꯊꯧꯗꯥꯡꯗ ꯄꯦꯄꯔꯗꯣ ꯊꯤꯔꯒꯗꯤ ꯑꯗꯨꯝ ꯌꯥꯎꯔꯝꯒꯅꯤ ꯋꯥꯍꯩꯁꯦ꯫ ꯃꯁꯤꯗꯩꯗ ꯑꯩꯅ ꯂꯣꯡ ꯚꯤꯖꯟꯒꯤ ꯋꯥ ꯅꯠꯇꯦ꯫ ꯃꯅꯤꯄꯨꯔꯗ ꯂꯩꯔꯤꯕ ꯑꯩꯈꯣꯏꯁꯦ ꯏꯇꯥꯎ ꯇꯥꯎꯔꯒ ꯇꯦꯂꯪꯒꯥꯗꯧꯅ ꯄꯥꯏꯔꯒ ꯂꯩꯕ, ꯎꯆꯦꯛꯇꯧꯅ ꯄꯥꯏ ꯂꯩꯌꯦꯕ ꯋꯥꯈꯜꯁꯦ꯫ ꯑꯩꯅ ꯉꯁꯤ ꯁꯥꯎꯖꯅꯤꯡꯕꯗꯤ ꯆꯍꯤ 75, 80ꯒꯤ ꯃꯃꯥꯡꯗ ꯂꯩꯔꯝꯕ ꯑꯍꯜ ꯂꯃꯟꯁꯤꯡꯗꯣ ꯃꯣꯏꯅ ꯀꯔꯤ ꯇꯧꯔꯝꯒꯦꯕ ꯃꯅꯤꯄꯨꯔ? ꯉꯁꯤ ꯑꯩꯈꯣꯏꯅ ꯋꯥꯔꯤꯕꯁꯦ ꯃꯈꯣꯏꯅ ꯁꯣꯏꯔꯝꯕꯗꯒꯤ ꯋꯥꯔꯤꯕꯅꯦꯕ꯫ ꯑꯗꯨꯅ ꯊꯥꯡꯈꯣꯡꯕꯝ ꯀꯤꯒꯨꯌꯦꯟ ꯍꯥꯏꯕ ꯐꯥꯔꯁ IAS officer, ꯃꯥꯗꯅ ꯀꯨꯀꯤꯒꯤꯁꯦ ꯃꯣꯏ ꯃꯦꯟ ꯑꯥꯔꯀꯤꯇꯦꯛ, ꯃꯥꯁꯤ ꯒꯣꯗ ꯐꯥꯗꯔꯅꯦ, ꯑꯩꯅꯁꯨ ꯍꯥꯟꯅ ꯍꯥꯏꯖꯈ꯭ꯔꯦ꯫ ꯃꯥꯅ ꯂꯣꯏꯅ ꯌꯥꯠꯂꯝꯕꯗꯒꯤ 75 ꯏꯌꯔ, 1946ꯇꯒꯤ ꯃꯣꯏꯅ ꯄ꯭ꯂꯥꯟ ꯇꯧꯕꯅꯦꯕꯀꯣ꯫ ꯑꯩꯈꯣꯏ ꯃꯩꯇꯩꯒꯤ ꯄ꯭ꯂꯥꯟ ꯑꯃꯐꯥꯎ ꯂꯩꯇꯦ꯫ ꯑꯩꯈꯣꯏꯒꯤꯗꯤ ꯉꯁꯤ ꯅꯨꯃꯤꯠ ꯑꯃꯨꯛ ꯊꯣꯛꯂꯛꯄ, ꯅꯨꯃꯤꯠ ꯑꯃꯨꯛ ꯇꯥꯕ, ꯃꯁꯤꯗꯩꯗ ꯈꯔ ꯆꯣꯡ ꯐꯟ ꯇꯧꯕꯗꯨꯅꯦ ꯑꯩꯈꯣꯏꯒꯤ ꯄ꯭ꯂꯥꯟ ꯑꯕꯨ꯫ ꯑꯗꯨꯅ ꯑꯩꯅ ꯍꯥꯏꯖꯅꯤꯡꯕ ꯑꯃꯅ, ꯏꯔꯥꯡꯁꯤꯗ ꯈꯨꯗꯣꯡꯆꯥꯕ ꯌꯥꯝ ꯂꯧꯔꯤ꯫ ꯑꯗꯨꯒ ꯃꯁꯤꯗꯩꯗ ꯅꯣꯔꯠ ꯏꯁ ꯏꯟꯗꯤꯌꯥꯗ ꯃꯩꯇꯩꯗꯅꯤ ꯑꯩꯈꯣꯏꯅ ꯏꯟꯗꯤꯄꯦꯟꯗꯦꯟ ꯇꯥꯜꯂꯤꯕꯁꯦ꯫ ꯀꯅꯥꯃꯠꯇꯅ ꯇꯥꯟꯗꯦ꯫ ꯑꯗꯨꯅ ꯃꯣꯏꯒꯤ ꯃꯦꯟꯂꯦꯟꯁꯤꯒꯤ ꯑꯥꯏꯗꯤꯌꯥꯁꯨ ꯃꯩꯇꯩꯁꯤ ꯃꯨꯠꯈꯤꯕꯗ ꯃꯣꯏ ꯍꯔꯥꯎꯗꯣꯏꯅꯤ꯫ ꯑꯗꯨ ꯈꯨꯗꯝ ꯑꯃꯠꯇ ꯄꯟꯖꯒꯦ ꯑꯩꯅ꯫ ꯌꯨꯝ ꯑꯃꯗ ꯃꯄꯥ ꯑꯃꯅ ꯃꯆꯥ ꯑꯍꯨꯝ ꯄꯣꯛꯑꯦꯕ꯫ ꯃꯆꯥ ꯑꯅꯤꯅ ꯏꯪꯈꯣꯜꯁꯤ ꯌꯦꯟꯊꯣꯛ ꯄꯥꯝꯃꯦꯕ, ꯃꯆꯥ ꯑꯃꯅ ꯌꯦꯜꯂꯣꯏ ꯍꯥꯏꯌꯦꯕ꯫ ꯃꯆꯥ ꯑꯃꯁꯤꯅ ꯌꯦꯜꯂꯣꯏ, ꯄꯨꯂꯞ ꯂꯩꯃꯤꯟꯅꯅꯤ ꯏꯆꯤꯟ ꯏꯅꯥꯎꯁꯦ꯫ ꯑꯗꯨꯗꯩꯗ ꯃꯤꯁꯤꯅ ꯀꯃꯥꯏꯅ ꯇꯧꯒꯦꯕꯨ ꯈꯠꯅꯕ ꯍꯧꯅꯕ ꯃꯣꯏ ꯃꯆꯤꯟ ꯃꯅꯥꯎꯁꯦ ꯑꯍꯨꯝꯃꯛꯁꯦ ꯈꯠꯅꯍꯜꯂꯦꯗꯅ꯫ ꯍꯧꯖꯤꯛꯅ ꯑꯩꯈꯣꯏ ꯃꯅꯤꯄꯨꯔ ꯇꯧꯔꯤꯁꯦ ꯑꯗꯨꯅꯤ꯫ ꯒ꯭ꯔꯨꯞ ꯑꯍꯨꯝꯁꯤ ꯈꯠꯅꯍꯜꯂꯤꯕꯅꯦꯕ꯫ ꯑꯃꯁꯨ ꯑꯃꯨꯛ ꯊꯣꯛꯂꯛꯇꯦ, ꯍꯧꯖꯤꯛ ꯖꯂꯥꯟ ꯍꯥꯏꯈꯤꯗꯨꯅꯤ꯫ ꯒ꯭ꯔꯨꯞ ꯃꯔꯤꯁꯨ ꯑꯣꯏꯔꯛꯄ, ꯃꯉꯥꯁꯨ ꯑꯣꯏꯔꯛꯄ ꯌꯥꯏ꯫ ꯑꯩꯈꯣꯏꯁꯦ ꯈꯠꯅꯍꯜꯂꯒ ꯍꯥꯠꯇꯣꯛꯍꯜꯂꯒ ꯃꯣꯏꯁꯦ ꯃꯁꯤꯡꯁꯨ ꯃꯟꯊꯍꯟꯕ꯫ ꯏꯟꯗꯤꯌꯥꯒꯤ ꯄꯣꯂꯤꯁꯤ꯫ ꯑꯗꯣ ꯑꯩꯈꯣꯏꯅ ꯚꯥꯞ ꯇꯥꯖꯗꯦꯕ꯫ ꯍꯧꯖꯤꯛ who is the loser? ꯉꯁꯤ ꯃꯥꯡꯖꯔꯤꯕꯁꯤ, ꯃꯅꯤꯄꯨꯔꯗ ꯏꯔꯥꯡ ꯊꯣꯛꯑꯒ ꯃꯥꯡꯖꯔꯤꯁꯤ ꯀꯅꯥꯅꯣ? ꯆꯍꯤ ꯅꯤꯌꯔꯂꯤ 1 ꯌꯔꯁꯦ, ꯅꯤꯌꯔꯂꯤ 2 ꯌꯔꯁꯦ ꯃꯥꯡꯖꯔꯤꯁꯦ ꯑꯩꯈꯣꯏ ꯃꯩꯇꯩꯅꯦ ꯃꯥꯡꯖꯔꯤꯁꯦ꯫ ꯀꯅꯥꯁꯨ ꯅꯠꯇꯦ꯫ ꯀꯅꯥꯃꯨꯛ ꯃꯥꯡꯗꯦ꯫ ꯃꯁꯤ ꯑꯩꯈꯣꯏꯅ ꯀꯅꯥꯒꯨꯝꯕ ꯃꯐꯝ ꯃꯔꯥꯡ ꯈꯪꯗꯕ, ꯂꯥꯏꯔꯤꯛ ꯂꯥꯏꯁꯨ ꯍꯩꯇꯕ ꯑꯃꯅ ꯍꯦꯛꯇ ꯐꯝꯅꯥꯏꯕꯅꯦ ꯄꯪꯑꯣꯏ ꯑꯣꯏꯁꯤꯜꯂꯒ ꯑꯁꯤꯗ ꯄ꯭ꯔꯖꯥꯁꯤꯡꯁꯤꯅꯁꯨ ꯍꯣ ꯍꯣ ꯇꯧꯔ ꯄꯩꯁꯥ ꯈꯔ ꯄꯤꯔ ꯊꯥꯗꯔꯦ꯫ ꯑꯗꯨ ꯃꯁꯤꯒꯤ ꯐ꯭ꯌꯨꯆꯔꯒꯤꯁꯤ ꯃꯣꯏ ꯑꯁꯣꯏꯕ ꯉꯁꯤ ꯁꯣꯏꯔꯤꯕꯁꯤ ꯉꯁꯤ ꯈꯟꯊꯗꯦ ꯍꯥꯏꯕ ꯑꯩꯒꯤ ꯄꯣꯏꯟꯠꯗꯤ꯫ ꯑꯗꯨꯅ ꯑꯩꯅ ꯌꯥꯝ ꯁꯝꯅ ꯍꯥꯏꯖꯔꯕꯗ 22,300 ꯁ꯭ꯀ꯭ꯋꯥꯔ ꯀꯤꯂꯣꯃꯤꯇꯔꯅ ꯃꯅꯤꯄꯨꯔ ꯑꯦꯔꯤꯌꯥꯅꯤ ꯍꯥꯏ꯫ ꯑꯦꯔꯤꯌꯥꯁꯤ ꯆꯤꯡꯗꯕꯨ ꯀꯅꯥ ꯉꯥꯛꯀꯦꯅꯦ? ꯆꯤꯡꯗ ꯀꯅꯥ ꯉꯥꯛꯀꯦꯕ? ꯍꯦꯛ ꯃꯅꯤꯄꯨꯔꯗꯒꯤ ꯑꯩꯈꯣꯏ ꯃꯩꯇꯩ ꯃꯆꯥꯗꯤ ꯄꯣꯁꯇꯤꯡ ꯑꯃ ꯆꯤꯡꯗ ꯂꯥꯛꯄꯗ ꯁ꯭ꯋꯥꯏꯗ ꯑꯗꯨꯝ ꯂꯩꯁꯟꯅꯕ ꯑꯗꯨꯝ ꯋꯥ ꯅꯣꯝꯃꯒ ꯑꯗꯨꯝ ꯑꯗꯨ ꯇꯧꯔꯤꯗꯨꯅꯦꯕ꯫ ꯆꯤꯡꯗꯗꯤ ꯍꯥꯟꯅꯗꯒꯤ ꯃꯤ ꯑꯗꯨꯝ ꯇꯥꯈ꯭ꯔꯕꯅꯤ, ꯑꯩꯈꯣꯏꯗꯤ ꯏꯝꯐꯥꯜ ꯑꯦꯔꯤꯌꯥꯁꯤꯗꯅꯤ꯫ ꯑꯗꯨꯅ ꯑꯩꯈꯣꯏꯒꯤ ꯃꯤꯁꯇꯦꯛꯁꯦ, ꯏꯁꯥꯒꯤ ꯑꯁꯣꯏꯕꯁꯦ ꯑꯩꯈꯣꯏꯅ ꯈꯪꯖꯁꯤ꯫ ꯑꯗꯨꯒ ꯍꯧꯖꯤꯛ ꯏꯕꯦꯝꯃꯅ ꯍꯥꯏꯕ ꯀꯣꯏꯁꯟꯗꯣ ꯀꯔꯤꯅꯣ? ꯑꯩꯅ ꯀꯩꯅꯣ, ꯁ꯭ꯄꯦꯁꯤꯐꯤꯛ ꯑꯣꯏꯅ ꯑꯝꯇ ꯈꯨꯝꯃꯝꯒꯦ, ꯀꯔꯤꯅꯣ ꯍꯥꯏꯔꯤꯗꯣ? ꯑꯣꯀꯦ, ꯑꯩꯈꯣꯏꯒꯤ ꯍꯧꯖꯤꯛ Deputy Director General of Narcotics Control Bureauꯅ ꯐꯣꯡꯗꯣꯛꯈꯤꯕꯒꯤ ꯃꯇꯨꯡ ꯏꯟꯅ ꯑꯩꯈꯣꯏꯒꯤ ꯗ꯭ꯔꯒ ꯂꯂꯣꯟꯕꯗꯒꯤ ꯐꯪꯉꯛꯄ ꯁꯦꯟꯐꯝꯁꯤꯅ ꯑꯩꯈꯣꯏꯒꯤ ꯇꯦꯔꯣꯔꯤꯖꯝꯒꯤ ꯊꯕꯛꯇ ꯑꯩꯈꯣꯏ ꯁꯦꯟꯊꯪ ꯊꯥꯗꯔꯤ ꯍꯥꯏ꯫ ꯃꯁꯤꯒ ꯑꯩꯈꯣꯏꯒꯤ ꯁꯨ ꯑꯦꯕ꯭ꯔꯣꯒꯦꯠ ꯇꯧ ꯌꯥꯗꯕꯁꯤꯒ ꯃꯔꯤ ꯂꯩꯅꯕ ꯌꯥꯕ꯭ꯔꯥ ꯍꯥꯏꯕ ꯀꯣꯏꯁꯟ꯫ ꯅꯠꯇꯦ, ꯑꯗꯨ 100%ꯅꯤ꯫ ꯗ꯭ꯔꯒꯁꯤꯒꯤ ꯀꯩꯅꯣꯗꯤ, ꯗ꯭ꯔꯒꯀꯤ ꯄꯩꯁꯥ ꯁꯤꯖꯤꯟꯅꯔꯤꯁꯦ ꯅꯣꯡꯃꯩ ꯂꯩꯕ ꯁꯤꯖꯤꯟꯅꯔꯦ ꯀꯣ, ꯑꯗꯩ ꯚꯣꯠꯇꯁꯨ ꯑꯗꯨꯝ ꯁꯤꯖꯤꯟꯅꯔꯤꯕꯅꯤ꯫ ꯏꯂꯦꯛꯁꯟ ꯃꯇꯝꯗ ꯍꯧꯖꯤꯛ ꯄ꯭ꯔꯖꯥꯁꯤ ꯈꯝ ꯊꯤꯅ ꯋꯥꯍꯜꯂꯦꯗꯅ, ꯃꯣꯏꯅ ꯍꯧꯖꯤꯛꯇꯤ ꯂꯥꯁ ꯏꯂꯦꯛꯁꯟꯗ ꯂꯨꯄꯥ 10,000 10,000 ꯌꯦꯜꯂꯤ, ꯃꯣꯏꯗꯤ 20,000 20,000 30,000 30,000 ꯌꯦꯜꯂꯦ, ꯚꯣꯠ ꯑꯃꯨꯛ ꯂꯩꯔꯅꯤ, ꯄ꯭ꯔꯖꯥ ꯂꯩꯔ ꯑꯃꯨꯛ ꯀꯥꯗꯣꯏꯅꯤ꯫ ꯑꯗꯨꯅꯤ ꯍꯧꯖꯤꯛ ꯇꯧꯗꯣꯏꯁꯤ꯫ ꯗ꯭ꯔꯒꯀꯤ ꯄꯩꯁꯥꯁꯤꯗ ꯏꯜ ꯒꯣꯠ ꯏꯜ ꯁ꯭ꯄꯦꯟ ꯑꯗꯨꯅꯤ꯫ ꯏꯪꯂꯤꯁ ꯋꯥꯍꯩꯗ, ꯃꯩꯇꯩꯂꯣꯟꯗꯗꯤ ꯐꯖꯕ ꯀꯣꯇꯦꯁꯟ ꯑꯃꯐꯥꯎ ꯂꯩꯇꯦ ꯃꯅꯤꯄꯨꯔꯗꯗꯤ꯫ ꯏꯪꯂꯤꯁ ꯐꯖ ꯐꯖꯕ ꯋꯥꯍꯩꯁꯤꯡꯁꯦ ꯏꯪꯂꯤꯁꯇ ꯑꯗꯨꯝ ꯊꯣꯛꯂꯤ꯫ ꯏꯜ ꯒꯣꯠ ꯏꯜ ꯁ꯭ꯄꯦꯟ ꯍꯥꯏꯗꯤ ꯗ꯭ꯔꯒꯇ ꯐꯪꯕ ꯄꯩꯁꯥꯁꯤꯡꯁꯦ ꯃꯁꯤꯅ ꯐꯠꯇꯕꯗ ꯑꯗꯨꯝ ꯁꯤꯖꯤꯟꯅꯔꯛꯇꯣꯏ ꯉꯥꯛꯇ, ꯑꯐꯕꯗ ꯑꯃ ꯑꯣꯏꯔꯣꯏ꯫ ꯑꯐꯕꯗ ꯑꯃ ꯑꯣꯏꯔꯣꯏꯕꯀꯣ꯫ ꯌꯨꯝ ꯃꯊꯣꯟ ꯃꯉꯥ ꯋꯥꯡꯉꯤ, ꯗ꯭ꯔꯒ ꯆꯥꯕ ꯑꯉꯥꯡ ꯑꯃ ꯂꯩꯔꯒ ꯃꯤꯔꯥꯡ ꯀꯥꯔꯒ ꯂꯩꯔꯤ, ꯌꯨꯝ ꯙꯃꯥ ꯂꯩꯔꯤꯁꯤ ꯃꯅꯤꯄꯨꯔꯗ꯫ ꯌꯨꯝꯗꯨ ꯌꯥꯝ ꯋꯥꯡꯅ ꯃꯊꯣꯟ ꯃꯔꯤ ꯃꯉꯥ ꯁꯥꯅꯦꯕꯀꯣ, ꯃꯆꯥꯅꯨꯄꯥꯗꯣ ꯑꯗꯨ ꯗ꯭ꯔꯒ ꯆꯥꯅꯦꯕ꯫ ꯑꯗꯨ ꯇꯧꯔꯒ ꯃꯤꯔꯥꯡ ꯀꯥꯔꯒ ꯌꯨꯝ ꯙꯃꯥ ꯂꯩ ꯀꯩꯅꯣ ꯃꯅꯤꯄꯨꯔꯗ꯫ ꯑꯣꯀꯦ꯫ ꯌꯨꯝ ꯋꯥꯡꯉꯤꯁꯤꯡꯁꯦ ꯃꯁꯥꯅ ꯍꯨꯃꯥꯡ ꯃꯃꯜ ꯇꯧꯔꯒ ꯇꯥꯜꯂꯒ ꯁꯥꯕ ꯑꯃꯐꯥꯎ ꯅꯠꯇꯦ ꯏꯕꯦꯝꯃ, ꯌꯨꯝ ꯋꯥꯡꯉꯤꯁꯤꯡꯁꯤ ꯌꯦꯡꯉꯨ꯫ ꯑꯗꯨꯅ ꯃꯁꯤ ꯄꯨꯔꯥ ꯌꯥꯝꯅ ꯌꯨꯝ ꯋꯥꯡꯉꯦ, ꯃꯥ ꯀꯃꯥꯏꯅ ꯑꯗꯨꯝ ꯁꯥꯔꯤꯅꯣ? ꯑꯗꯣ ꯃꯥ ꯁꯥꯏꯟ ꯑꯣꯐ ꯗ ꯊꯤꯐ, ꯃꯥ ꯍꯨꯔꯥꯟꯕꯒꯤ ꯑꯗꯨꯛꯀꯤ ꯃꯇꯤꯛ ꯀꯟꯅ ꯍꯨꯔꯥꯟꯕ ꯍꯩꯔꯦꯅ ꯃꯥ ꯌꯨꯝ ꯑꯗꯨꯛꯀꯤ ꯃꯇꯤꯛ ꯋꯥꯡꯉꯤꯅꯤ, ꯃꯣꯏ ꯈꯪꯖꯗꯦꯕ꯫ ꯑꯗꯨ ꯃꯥꯅ ꯆꯠꯄꯗ ꯑꯩ ꯍꯥꯏꯖꯕꯅꯤ, ꯌꯨꯝ ꯑꯋꯥꯡ ꯑꯋꯥꯡꯁꯤ ꯃꯣꯏ ꯃꯊꯛꯀꯥ ꯂꯣꯏ ꯄꯨꯕꯤꯈꯣ, ꯍꯥꯡꯍꯧꯅ ꯃꯐꯝꯗꯨꯅ ꯑꯩ ꯍꯥꯏꯖꯔꯤꯗꯨꯅꯤ꯫ ꯑꯗꯨꯅ ꯍꯧꯖꯤꯛ ꯗ꯭ꯔꯒꯀꯤ ꯄꯩꯁꯥꯁꯤꯡꯁꯤꯗꯤꯅꯦ, ꯂꯣꯏꯅꯃꯛ ꯑꯔꯥꯟꯕꯗ ꯁꯤꯖꯤꯟꯅꯔꯤꯕꯅꯤ, ꯑꯐꯕ ꯑꯃꯐꯥꯎ ꯁꯤꯖꯤꯟꯅꯕ ꯅꯠꯇꯦ꯫ ꯉꯁꯤ ꯃꯅꯤꯄꯨꯔ ꯃꯥꯡꯍꯜꯂꯤꯕꯁꯦ ꯑꯩꯈꯣꯏ ꯀꯔꯞꯁꯟꯅꯦ, ꯀꯦꯔꯦꯛꯇꯔ ꯂꯩꯇꯕꯅꯦ, ꯗ꯭ꯔꯒ ꯑꯦꯗꯤꯛꯅꯦ ꯀꯣ, ꯑꯗꯨꯗꯒꯤ ꯗ꯭ꯔꯒ ꯂꯂꯣꯟꯕꯁꯤꯃꯅꯦ, ꯑꯗꯨꯗꯒꯤ ꯑꯩꯈꯣꯏꯒꯤ ꯏꯁꯥꯒꯤ ꯑꯣꯏꯕ ꯀꯔꯤꯅꯣ ꯍꯥꯏꯇꯥꯔꯦ, ꯗꯤꯁꯤꯄ꯭ꯂꯤꯟꯁꯨ ꯂꯩꯇꯕ꯫ ꯑꯁꯤꯅꯅꯤ꯫ ꯈꯔ ꯂꯩꯔꯒ ꯅꯣꯡꯃꯩꯁꯤ ꯗꯃꯥ ꯂꯩꯔꯦꯗꯅ, ꯑꯩꯈꯣꯏ ꯃꯁꯦꯟ ꯀꯥꯞꯅꯔ ꯍꯥꯠꯇꯣꯛꯅꯔꯛꯈꯤꯅꯤ꯫ ꯃꯗꯨ ꯌꯦꯡꯕꯤꯌꯨ꯫ ꯑꯣꯀꯦ, ꯌꯥꯝ ꯅꯨꯡꯉꯥꯏꯖꯩ꯫